ꯑꯅꯤꯜꯒꯤ ꯑꯍꯤꯡ ꯄꯨꯔꯛꯏ ꯑꯀꯥꯗꯁꯤ ꯑꯃ ꯍꯥꯏꯗꯣꯛꯇꯕ ꯋꯥꯔꯤꯅ ꯁꯦꯝꯈꯤꯕ ꯋꯥꯃꯩ ꯅꯨꯡꯁꯤꯕꯒꯤ ꯃꯩꯔꯤ ꯊꯣꯛꯇ ꯃꯩꯆꯥꯛꯁꯨ ꯑꯣꯏꯗ ꯊꯃꯣꯏꯗ ꯐꯨꯝꯗꯨꯅ ꯊꯝꯂꯤꯕ ꯇꯥꯝꯌꯥ ꯀꯣꯔꯤ ꯆꯦꯟꯈ꯭ꯔꯕ ꯄꯨꯟꯁꯤꯒꯤ ꯋꯥꯔꯦꯡ ꯑꯃ ꯐꯥꯛꯂꯔꯣꯏ ꯈꯜꯂꯤ ꯂꯃꯥꯏꯁꯦ ꯀꯔꯤꯒꯤ ꯑꯣꯏꯔꯨꯏ ꯂꯝꯍꯦꯟꯕꯤ ꯊꯃꯣꯏ ꯅꯪꯕꯨ ꯄꯣꯛꯐꯕꯤ ꯍꯪꯒꯠꯅ ꯆꯦꯟꯗꯕ ꯇꯨꯔꯦꯜꯒꯤ ꯏꯆꯦꯜꯒꯨꯝ ꯆꯦꯜꯂꯔꯣꯏ ꯈꯜꯂꯤ ꯍꯧꯈꯤꯕꯗ ꯑꯗꯨꯕꯨ ꯌꯥꯗꯦ ꯅꯤꯡꯁꯤꯡꯂꯛꯏ ꯍꯧꯈꯤꯕ ꯃꯇꯝꯒꯤ ꯇꯥꯟꯊꯥ ꯑꯃ ꯀꯥ ꯑꯗꯨꯗ ꯒ꯭ꯌꯥꯟ ꯃꯥꯡꯅ ꯇꯥꯔꯝꯕ ꯁꯅꯥꯏꯕꯦꯝꯃꯕꯨ ꯎꯕꯗ ꯃꯩꯔꯥꯕ ꯊꯋꯥꯏ ꯃꯄꯥꯟ ꯊꯣꯛꯈ꯭ꯔꯕꯒꯨꯝ ꯆꯣꯡꯂꯝꯕ ꯃꯤꯍꯨꯜ ꯐꯥꯎꯕ ꯂꯦꯞꯈ꯭ꯔꯕꯣꯏ ꯈꯜꯂꯤ ꯆꯦꯟꯁꯤꯜꯂꯒ ꯀꯣꯟꯈꯠꯇꯨꯅ ꯄꯝꯂꯒ ꯄꯨꯊꯣꯔꯛꯄꯅꯤ ꯁꯅꯥꯏꯕꯦꯝꯃ ꯃꯁꯥ ꯈꯪꯗꯅ ꯃꯥꯕꯨ ꯁꯪꯅꯕ ꯊꯝꯂꯤꯕ ꯅꯨꯄꯥꯁꯤꯡꯗꯨꯗ ꯒꯥꯔꯤ ꯊꯧꯗꯣꯔꯛꯎ ꯍꯥꯏꯗꯨꯅ ꯂꯥꯎꯔꯒ ꯍꯥꯊꯨ ꯍꯥꯊꯨ ꯍꯣꯁꯄꯤꯇꯥꯜ ꯌꯧꯔꯛꯈꯤꯕꯅꯤ ꯑꯦꯃꯔꯖꯦꯟꯁꯤꯗ ꯏꯟꯁꯤꯟꯈꯤꯕꯗꯣ ꯐꯅ ꯀꯨꯏꯅ ꯄꯨꯊꯣꯔꯛꯇꯦ ꯊꯣꯡꯖꯜꯗ ꯍꯪꯒꯠ ꯍꯟꯗꯥ ꯆꯠꯂꯤꯕ ꯃꯩꯔꯥꯕ ꯃꯈꯣꯡꯗꯨ ꯉꯥꯏꯍꯥꯛꯇ ꯂꯦꯞꯇꯦ ꯃꯈꯨꯠ ꯃꯁꯥꯏ ꯅꯤꯛꯏ ꯏꯅꯤꯛ ꯍꯪꯒꯠ ꯍꯟꯗꯥ ꯆꯠꯂꯤ ꯆꯪꯁꯤꯟꯗꯨꯅ ꯑꯃꯨꯛ ꯐꯝꯂꯨꯏ ꯃꯤꯀꯨꯞ ꯑꯅꯤ ꯐꯥꯅ ꯐꯝꯂꯝꯗ ꯐꯨꯛ ꯑꯃꯨꯛ ꯍꯧꯒꯠꯇꯨꯅ ꯊꯣꯡꯗ ꯆꯦꯞꯊꯗꯨꯅ ꯌꯦꯡꯂꯨꯏ ꯑꯍꯤꯡꯗꯨꯃ ꯀꯔꯝꯅ ꯍꯧꯈꯤꯕꯅꯣ ꯍꯥꯏꯕ ꯃꯤꯠ ꯎꯏꯁꯤꯟꯗꯨꯅ ꯂꯥꯛ ꯈꯜꯂꯕꯁꯨ ꯅꯤꯡꯁꯤꯡꯕ ꯉꯝꯗ꯭ꯔꯕ ꯁꯅꯥꯏꯕꯦꯝꯃ ꯑꯉꯟꯕ ꯑꯌꯨꯛ ꯑꯗꯨꯗ ꯃꯃꯤꯠꯇꯨ ꯇꯞꯅ ꯄꯥꯡꯉꯛꯂꯦ ꯃꯍꯧꯁꯥꯒꯨꯝ ꯐꯝꯂꯝꯃꯤ ꯃꯣꯅꯥꯅ ꯃꯅꯥꯛꯇ ꯐꯝꯂꯝꯃꯤ ꯂꯥꯏꯖꯅ ꯃꯤꯠ ꯄꯥꯡꯂꯛꯄ ꯎꯕꯗ ꯃꯣꯅꯥ ꯇꯍꯥ ꯇꯍꯥ ꯆꯪꯁꯤꯟꯗꯨꯅ ꯍꯪꯉꯤ ꯁꯅꯥ ꯑꯩꯅ ꯀꯧꯕꯁꯤ ꯇꯥꯕ꯭ꯔꯣ ꯂꯥꯏꯖ ꯃꯀꯣꯛꯇꯨ ꯇꯞꯅ ꯅꯣꯝꯃꯤ ꯂꯨꯝꯂꯕ ꯃꯀꯣꯛ ꯑꯗꯣ ꯄꯨꯗꯨꯅ ꯅꯥꯀꯟꯗ ꯇꯞꯅ ꯂꯩꯊꯣꯔꯛꯄꯅꯤ ꯂꯤꯌꯣꯗꯨ ꯋꯥꯜꯗ ꯉꯥꯊꯔꯞ ꯂꯦꯞꯇꯨꯅ ꯂꯩꯔꯝꯃꯤ ꯃꯣꯅꯥꯁꯨ ꯈꯔ ꯍꯦꯟꯅ ꯆꯪꯁꯤꯜꯂꯛꯂꯒ ꯁꯅꯥꯏꯕꯦꯝꯃꯒꯤ ꯃꯀꯣꯛꯇ ꯅꯥꯜꯂꯤ ꯅꯪꯗꯣ ꯇꯨꯝꯕ ꯆꯥꯕ ꯆꯥꯡ ꯅꯥꯏꯗꯕꯒꯤ BP ꯂꯣ ꯑꯣꯏꯕꯅꯤ ꯍꯥꯏꯌꯦ ꯇꯨꯝꯗꯕꯕꯨꯗꯤ ꯍꯣꯏ ꯅꯪ ꯂꯥꯏꯔꯤꯛ ꯄꯥꯕꯒꯤꯅꯤ ꯍꯥꯏꯔꯁꯦꯕ ꯑꯗꯨꯒ ꯆꯥꯗꯕ ꯍꯥꯏꯔꯤꯁꯤ ꯀꯩꯒꯤꯅꯣ ꯌꯥꯝꯕꯨꯡꯅ ꯄꯤꯖꯗꯕꯒꯤꯔꯣ ꯁꯅꯥ ꯃꯇꯧꯗꯨꯗ ꯂꯥꯏꯖ ꯇꯞꯅ ꯅꯣꯛꯂꯛꯏ ꯇꯨꯃꯤꯟ ꯂꯦꯞꯂꯝꯕ ꯂꯤꯌꯣꯁꯨ ꯃꯁꯥꯗꯨ ꯈꯖꯤꯛ ꯂꯦꯡꯂꯒ ꯋꯥꯔꯤꯗꯨ ꯌꯥꯎꯔꯛꯏ ꯇꯥꯅꯤꯡꯗꯦꯗ ꯃꯣꯅꯥ ꯑꯗꯨꯕꯨ ꯋꯥꯅꯤꯅ ꯉꯥꯡꯉꯤꯗꯣ ꯅꯤꯡꯊꯦꯝ ꯀꯔꯤ ꯋꯥꯗꯅ ꯑꯉꯥꯡ ꯃꯕꯨꯛ ꯊꯟꯅꯕ ꯄꯤꯖꯔꯣꯏꯗꯣꯏꯅꯣ ꯃꯣꯅꯥꯗꯨ ꯁꯨꯒꯠꯂꯤ ꯌꯥꯔꯦ ꯅꯣꯏ ꯅꯨꯄꯥ ꯍꯥꯏꯕ ꯖꯤꯕꯁꯦ ꯊꯥꯖꯕ ꯌꯥꯕ ꯅꯨꯡꯁꯤꯕ ꯌꯥꯕ ꯅꯠꯇꯦ ꯃꯍꯤꯛꯅꯦ ꯃꯍꯤꯛ ꯅꯨꯄꯥꯅ ꯐꯗꯅ ꯀꯌꯥꯝ ꯐꯗꯣꯔꯤꯒꯦ ꯄꯤꯟ ꯄꯣꯏꯟ ꯇꯧꯅꯔꯛꯂꯗꯤ ꯅꯨꯄꯥ ꯑꯝꯇ ꯈꯣꯡꯗꯒꯤ ꯇꯣꯟꯐꯥꯎ ꯂꯧꯈꯠꯄ ꯌꯥꯗ꯭ꯔꯦ ꯄꯥꯏꯈꯣꯝꯕꯒꯤ ꯍꯥꯛꯇꯛꯇꯒꯤ ꯅꯨꯄꯥ ꯌꯥꯈꯤꯗ꯭ꯔꯕ ꯅꯨꯄꯤꯅꯤ ꯂꯤꯌꯣꯁꯨ ꯌꯥꯝ ꯈꯨꯝꯕꯗꯤ ꯇꯧꯔꯨꯗ꯭ꯔꯦ ꯏꯇꯞ ꯇꯞꯅ ꯈꯨꯝꯃꯤ ꯃꯥꯅ ꯐꯠꯇꯕ ꯊꯦꯡꯅꯖꯔꯒ ꯃꯣꯅꯥ ꯇꯥꯍꯧꯔꯗꯨꯅ ꯃꯃꯤꯠꯇꯨ ꯐꯩꯖꯩ ꯌꯦꯡꯂꯛꯏ ꯂꯤꯌꯣꯁꯨ ꯆꯨꯝꯅ ꯂꯦꯞꯂꯒ ꯂꯥꯏꯖꯗ ꯑꯣꯟꯁꯤꯟꯗꯨꯅ ꯍꯥꯏꯔꯛꯏ ꯁꯅꯥ ꯑꯩ ꯅꯪꯒꯤ ꯕ꯭ꯔꯦꯛꯐꯥꯁꯠ ꯂꯧꯔꯨꯒꯦ ꯉꯁꯥꯏꯅꯕꯨꯗꯤ ꯍꯥꯏꯔꯕꯅꯤ ꯑꯗꯨꯗ ꯅꯪ ꯍꯧꯒꯠꯄ ꯉꯥꯏꯕꯅꯤ ꯐꯣꯡ ꯐꯣꯡ ꯁꯥꯅ ꯆꯥꯕꯅ ꯐꯩꯗꯅ ꯂꯥꯏꯖꯗ ꯑꯗꯨꯃꯛ ꯅꯣꯛꯃꯤ ꯈꯨꯝꯃꯤ ꯊꯦꯡꯛꯌꯨ ꯗꯥ ꯂꯤꯌꯣ ꯂꯤꯌꯣꯗꯣ ꯃꯣꯅꯥꯗ ꯍꯥꯏꯐꯦꯠ ꯌꯦꯡꯂꯝꯂꯒ ꯊꯣꯛꯈ꯭ꯔꯦ ꯅꯨꯄꯥꯗꯨꯅ ꯊꯣꯡꯖꯤꯜ ꯍꯦꯛ ꯌꯧꯈꯤꯕꯒ ꯂꯥꯏꯖ ꯃꯣꯅꯥꯗ ꯇꯞꯅ ꯑꯣꯟꯁꯤꯜꯂꯛꯏ ꯀꯩꯒꯤꯅꯣ ꯊꯤꯅ ꯉꯥꯡꯂꯤꯗꯨꯕꯣ ꯗꯥ ꯂꯤꯌꯣ ꯑꯁꯨꯛ ꯐꯔꯤꯁꯤꯕꯨ ꯃꯣꯅꯥ ꯅꯣꯛꯏ ꯐꯩ ꯈꯪꯉꯦ ꯑꯩꯁꯨ ꯁꯨꯝ ꯅꯨꯡꯁꯤꯔꯛꯇꯕ ꯃꯁꯛꯁꯦ ꯍꯣꯁꯇꯦꯜꯗꯒ ꯂꯥꯛꯑꯒ ꯑꯆꯥꯄꯣꯠꯁꯦ ꯈꯥꯎꯖꯥꯎꯅꯤ ꯄꯤꯔꯝꯃꯤꯕ ꯑꯩꯈꯣꯏ ꯋꯥꯔꯗꯦꯟ ꯀꯦꯇꯨꯀꯨ ꯑꯗꯨꯗꯒꯁꯦ ꯀꯖꯤꯟ ꯃꯕꯨꯡꯅꯤ ꯀꯥꯏꯗꯅ ꯃꯆꯤꯟꯁꯦ ꯊꯤꯔꯤꯅꯤ ꯃꯥꯅ ꯑꯩꯁꯨ ꯍꯦꯔꯥ ꯋꯥꯈꯜ ꯑꯁꯨꯛ ꯅꯨꯡꯉꯥꯏꯇ꯭ꯔꯁꯤꯕꯨꯅ ꯃꯦꯁꯦꯁ ꯊꯥꯅ ꯊꯣꯛꯄꯅꯤ ꯂꯥꯏꯖꯁꯨ ꯅꯣꯛꯃꯤ ꯇꯥꯏ ꯍꯔꯥꯎ ꯄꯥꯎ ꯇꯝꯂꯝꯕ ꯃꯣꯅꯥꯗꯣ ꯇꯨꯃꯤꯟꯅ ꯉꯥꯏꯍꯥꯛ ꯂꯩꯈ꯭ꯔꯒ ꯏꯇꯞ ꯇꯞꯅ ꯍꯥꯏꯔꯛꯏ ꯑꯗꯨꯕꯨ ꯑꯩ ꯑꯃꯨꯛ ꯍꯟꯅ ꯅꯨꯡꯁꯤꯅꯕ ꯊꯝꯅꯤꯡꯗ꯭ꯔꯦ ꯅꯨꯡꯁꯤꯕ ꯃꯁꯛ ꯈꯪꯂꯨꯕꯁꯤꯗꯤ ꯊꯃꯣꯏ ꯋꯥꯅꯕ ꯑꯣꯏꯔꯝꯃꯤ ꯑꯩꯅ ꯅꯨꯡꯁꯤꯔꯨꯕ ꯃꯍꯥꯛꯇꯨꯅ ꯑꯩꯒꯨꯝꯅ ꯅꯨꯡꯁꯤꯕ ꯍꯩꯔꯝꯗꯕ ꯁꯤꯅ ꯑꯃꯨꯛꯀ ꯍꯦꯟꯅ ꯋꯥꯍꯟꯕꯒꯨꯝ ꯇꯧꯏ ꯈꯪꯗꯦ ꯑꯩꯅ ꯑꯆꯝꯕ ꯊꯃꯣꯏ ꯄꯥꯝꯂꯨꯕꯒꯤꯔ ꯑꯗꯨꯕꯨ ꯃꯇꯝꯁꯤꯗꯗꯤ ꯑꯆꯝꯕ ꯊꯃꯣꯏꯒꯤ ꯃꯐꯝ ꯅꯨꯡꯁꯤꯕꯗ ꯂꯩꯔꯝꯗ꯭ꯔꯦ ꯅꯨꯡꯁꯤꯕ ꯍꯥꯏꯗꯨꯗꯤ 4-5 ꯊꯝꯃꯒ ꯌꯦꯟꯗꯅ ꯅꯨꯡꯁꯤꯗꯧꯕ ꯑꯣꯏꯔꯝꯃꯤ ꯑꯗꯨ ꯅꯨꯡꯉꯥꯏꯇꯅ ꯍꯥꯏꯔꯝꯂꯒ ꯑꯔꯣꯏꯕ ꯄꯔꯦꯡꯗꯨꯗ ꯁꯅꯥꯏꯕꯦꯝꯃ ꯅꯣꯛꯊꯣꯔꯛꯏ ꯃꯣꯅꯥꯁꯨ ꯅꯣꯛꯏ ꯅꯣꯛꯅ ꯑꯃꯨꯛꯁꯨ ꯇꯞꯅ ꯍꯥꯏꯔꯛꯏ ꯑꯗꯨꯕꯨ ꯑꯩꯅ ꯈꯨꯠꯊꯦꯛꯈꯤꯕꯒꯤ ꯉꯥꯡꯖꯕꯅꯤ
ꯅꯪꯒꯤ ꯌꯥꯝꯕꯨꯡꯗꯤ ꯌꯥꯝ ꯐꯩ ꯁꯅꯥ. ꯌꯥꯝꯕꯨꯡꯅ ꯅꯪ ꯅꯨꯡꯁꯤꯕꯁꯤꯗꯤ ꯐꯛꯂꯥꯡꯗ ꯂꯩꯇꯨꯝ ꯊꯣꯝꯒꯨꯝꯅꯤ, ꯏꯔꯥꯏ ꯂꯥꯏꯅ ꯈꯪꯕꯗꯣ. ꯗꯥꯂꯤꯌꯣꯅ ꯇꯝꯃꯤ. ꯉꯔꯥꯡꯗꯒꯤ ꯆꯥꯁꯨ ꯆꯥꯗꯦ, ꯄꯣꯊꯥꯕꯁꯨ ꯄꯣꯊꯥꯗꯦ. ꯊꯣꯡꯖꯤꯜꯗ ꯑꯃꯨꯛ, ꯅꯪꯒꯤ ꯅꯥꯛꯇ ꯑꯃꯨꯛ ꯐꯝ, ꯗꯣꯛꯇꯔꯒꯤ ꯃꯅꯥꯛꯇ ꯑꯃꯨꯛ ꯆꯠ. ꯃꯁꯥꯁꯦ ꯉꯥꯏꯍꯥꯛꯇ ꯄꯣꯊꯥꯗꯦ ꯍꯥꯏ. ꯑꯩ ꯂꯥꯛꯄꯗꯒꯤ ꯊꯣꯛꯈꯤꯕꯅꯤ ꯍꯧꯖꯤꯛꯇ. ꯁꯅꯥ ꯏꯕꯦꯝꯃ ꯑꯃꯨꯛꯁꯨ ꯅꯨꯡꯉꯥꯏꯔꯛꯇꯦ. ꯃꯥꯁꯨ ꯈꯪꯕꯅꯤ ꯐꯛꯂꯥꯡꯗ ꯂꯩꯇꯨꯝꯅ ꯊꯣꯝꯒꯨꯝ ꯅꯨꯡꯁꯤꯕ ꯃꯩꯔꯥꯕꯒꯤ ꯅꯨꯡꯁꯤꯕꯗꯣ. ꯑꯗꯨꯕꯨ ꯃꯤꯑꯣꯏꯕꯅꯤ, ꯀꯔꯤꯒꯨꯝꯕ ꯀꯥꯟꯗ ꯊꯥꯖꯗꯕ ꯍꯥꯏꯕ ꯋꯥꯍꯩꯁꯤꯅ ꯊꯃꯣꯏꯕꯨ ꯍꯦꯛ ꯍꯦꯛ ꯑꯣꯠꯄꯅꯤ. ꯍꯥꯏꯅ ꯍꯥꯏꯅ ꯁꯅꯥ ꯏꯕꯦꯝꯃ ꯁꯥꯍꯨꯝ ꯑꯃ ꯐꯪꯂꯛꯄꯗ ꯊꯣꯡꯖꯤꯜꯗ ꯈꯪꯌꯦꯡ ꯌꯦꯡꯂꯛꯏ. ꯂꯦꯞꯂꯝꯃꯤ ꯃꯈꯨꯠꯇꯅ ꯒꯦ ꯒꯦ ꯂꯥꯎꯅ ꯐꯖꯔꯕ, ꯇꯒꯠ ꯇꯒꯠ ꯇꯦꯛꯄ ꯑꯉꯧꯕ ꯂꯤꯂꯤ ꯆꯕꯨꯜ ꯑꯃ ꯄꯥꯏꯕꯣꯏ ꯈꯣꯟꯕꯣꯏ ꯇꯧꯗꯨꯅ ꯊꯣꯡꯖꯤꯜꯗ ꯆꯨꯝꯗ꯭ꯔꯤꯡ ꯂꯦꯞꯂꯝꯃꯤ. ꯃꯣꯅꯥꯁꯨ ꯍꯥꯏꯐꯦꯠ ꯌꯦꯡꯂꯝꯂꯒ ꯐꯝꯂꯝꯕꯗꯩ ꯍꯧꯒꯠꯇꯨꯅ ꯂꯥꯏꯖꯒꯤ ꯃꯈꯨꯠꯇ ꯇꯞꯅ ꯅꯥꯜꯂꯤ. ꯑꯩ ꯊꯣꯛꯑꯒꯦ, ꯍꯣꯔꯦꯟ ꯑꯩꯈꯣꯏ ꯑꯍꯨꯝ ꯂꯥꯛꯀꯦ. ꯇꯣꯟꯗꯤ ꯇꯦꯁ ꯂꯩꯕꯒꯤ ꯂꯥꯛꯇꯕꯅꯤ. ꯂꯤꯟꯗꯥꯗꯤ ꯑꯍꯤꯡ ꯍꯜꯂꯛꯍꯧꯗꯦ. ꯍꯟꯗꯛ ꯃꯔꯛ ꯃꯗꯨ ꯁꯥ ꯌꯥꯝ ꯃꯥꯡꯉꯤ. ꯍꯣꯔꯦꯟꯕꯨꯗꯤ ꯂꯣꯏꯅ ꯈꯣꯝꯖꯤꯜꯂ ꯄꯨꯔꯛꯀꯦ. ꯅꯥꯕ ꯐꯔꯝꯃꯣ. ꯁꯤ ꯍꯥꯏꯗꯨꯅ ꯅꯣꯛꯁꯤꯜꯂꯝꯃꯒ ꯃꯣꯅꯥ ꯇꯍꯥ ꯇꯍꯥ ꯊꯣꯛꯈ꯭ꯔꯦ. ꯊꯣꯡꯖꯤꯜꯗ ꯂꯦꯞꯂꯝꯕ ꯃꯩꯔꯥꯕ ꯊꯣꯡꯗꯣ ꯇꯞꯅ ꯉꯥꯁꯤꯜꯂꯝꯂꯒ ꯇꯞꯂꯤ ꯇꯞꯂꯤ ꯆꯪꯁꯤꯜꯂꯛꯂꯦ. ꯃꯈꯨꯠꯇ ꯄꯥꯏꯔꯛꯄ ꯂꯩ ꯑꯗꯨꯁꯨ ꯁꯥꯏꯠ ꯇꯦꯕꯜꯗꯨꯗ ꯊꯝꯃꯤ. ꯂꯥꯏꯖꯅ ꯀꯔꯤꯁꯨ ꯍꯥꯏꯗꯦ. ꯃꯃꯤꯠꯅ ꯀꯣꯏꯇꯥꯟ ꯇꯥꯟꯅꯗꯨꯅ ꯌꯦꯡꯉꯤ. ꯂꯩ ꯑꯗꯨꯃ ꯅꯤꯡꯊꯤꯖꯅ ꯊꯝꯂꯝꯂꯒ ꯃꯩꯔꯥꯕ ꯐꯩꯖꯨꯞꯇ ꯑꯃꯨꯛ ꯁꯦꯝꯖꯤꯟꯕꯤ. ꯑꯍꯤꯡ ꯇꯨꯝꯂꯨꯗꯕꯒꯤ ꯀꯨꯂꯞ ꯇꯧꯔꯕ ꯃꯤꯠ, ꯃꯁꯤꯡ ꯈꯪꯗꯕ ꯄꯤꯔꯥꯡ ꯈꯔ ꯁꯤꯟꯊꯔꯨꯕꯒꯤ ꯆꯣꯛꯊꯔꯕ ꯃꯤꯠꯁꯅꯥ ꯑꯗꯨꯅ ꯀꯥꯏꯅ ꯊꯪꯗ ꯁꯅꯥ ꯏꯕꯦꯝꯃꯕꯨ ꯌꯦꯡꯂꯛꯇꯨꯅ ꯏꯇꯞ ꯇꯞꯅ ꯍꯥꯏꯔꯛꯏ. ꯅꯨꯡꯉꯥꯏꯇꯕ ꯍꯥꯏꯌꯨ ꯁꯅꯥ. ꯌꯥꯝꯕꯨꯡ ꯆꯦꯜꯂꯒ ꯗꯣꯛꯇꯔ ꯀꯧꯔꯨꯒꯦ. ꯂꯥꯏꯁꯨ ꯀꯞꯅꯣꯛ ꯇꯧꯔꯛꯏ. ꯍꯧꯖꯤꯛꯇꯗ ꯃꯈꯨꯠ ꯑꯅꯤꯗꯣ ꯁꯠ ꯇꯤꯡꯊꯣꯔꯛꯂꯒ ꯃꯉꯛꯇꯨ ꯊꯣꯛ ꯊꯣꯛ ꯅꯣꯝꯃꯤ. ꯃꯩꯔꯥꯕ ꯅꯨꯡꯁꯤꯅ ꯌꯦꯡꯂꯝꯂꯒ ꯇꯞꯅ ꯆꯪꯁꯤꯟꯗꯨꯅ ꯂꯥꯏꯖꯕꯨ ꯆꯦꯠꯅ ꯀꯣꯟꯁꯤꯜꯂꯤ. ꯅꯨꯄꯤꯗꯨꯒꯤ ꯉꯛꯁꯝꯗ ꯃꯃꯥꯏꯗꯨ ꯎꯞꯁꯤꯜꯂꯒ ꯈꯣꯟꯖꯦꯜ ꯅꯤꯛꯅ ꯍꯥꯏꯔꯛꯏ. ꯑꯩ ꯂꯥꯜꯂꯦ ꯁꯅꯥ. ꯌꯥꯝꯕꯨꯡ ꯂꯥꯜꯂꯦ. ꯅꯪ ꯅꯥꯒꯅꯨ. ꯑꯩ ꯅꯪꯅ ꯍꯥꯏꯕ ꯌꯥꯈꯤ. ꯅꯪꯅ ꯄꯥꯝꯗꯕ ꯊꯕꯛ ꯑꯩ ꯇꯧꯔꯣꯏ. ꯅꯪ ꯑꯩꯕꯨ ꯊꯥꯗꯣꯛꯑꯝꯒꯅꯨ. ꯅꯪ ꯌꯥꯎꯗ꯭ꯔꯗꯤ ꯑꯩ ꯍꯤꯡꯕ ꯉꯝꯒꯗꯕ ꯃꯥꯟꯗꯦ ꯁꯅꯥ. ꯌꯥꯝꯕꯨꯡ ꯂꯥꯠꯈ꯭ꯔꯦ. ꯅꯨꯄꯤꯗꯨ ꯃꯄꯤ ꯏꯔꯥ ꯆꯦꯜꯂꯛꯏ. ꯋꯥꯍꯩ ꯑꯃꯗꯤ ꯈꯨꯝꯗꯦ. ꯑꯗꯨꯝꯅ ꯉꯥꯏꯍꯥꯛ ꯂꯩꯔꯝꯂꯒ ꯏꯇꯞ ꯇꯞꯅ ꯍꯥꯏꯔꯛꯏ. ꯑꯩ ꯐꯝꯒꯦꯕ ꯌꯥꯝꯕꯨꯡ. ꯃꯩꯔꯥꯕ ꯃꯁꯥꯗꯨ ꯐꯠ ꯍꯟꯗꯣꯛꯏ. ꯃꯥꯅ ꯁꯦꯝꯗꯨꯅ ꯁꯅꯥ ꯏꯕꯦꯝꯃꯕꯨ ꯏꯔꯦꯟꯖꯅ ꯐꯝꯍꯜꯂꯤ. ꯆꯪꯁꯤꯟꯗꯨꯅ ꯃꯐꯤ ꯃꯔꯣꯜ ꯁꯦꯝꯖꯤꯟꯕꯤ. ꯃꯈꯨꯠꯇꯣ ꯑꯃꯨꯛ ꯄꯥꯏꯗꯨꯅ ꯃꯥꯁꯨ ꯃꯥꯌꯣꯛꯅꯅ ꯐꯝꯃꯤ. ꯑꯅꯤꯗꯣ ꯋꯥ ꯉꯥꯡꯅꯗꯦ. ꯃꯩꯔꯥꯕꯒꯤ ꯈꯨꯕꯤꯅ ꯁꯅꯥ ꯏꯕꯦꯝꯃꯒꯤ ꯈꯨꯖꯤꯟꯗ ꯇꯞꯅ ꯇꯞꯅ ꯅꯥꯜꯂꯤ. ꯃꯃꯤꯠ ꯑꯅꯤꯗꯨꯅ ꯅꯨꯄꯤꯗꯨꯒꯤ ꯈꯨꯠꯇ ꯌꯦꯡꯂꯒ ꯏꯇꯞ ꯇꯞꯅ ꯀꯧꯔꯛꯏ. ꯁꯅꯥ, ꯌꯥꯝꯕꯨꯡ ꯋꯥ ꯑꯃ ꯍꯥꯏꯖꯒꯦꯗꯅ. ꯈꯨꯍꯥꯏꯗꯨꯗ ꯂꯥꯏꯖꯗꯣ ꯅꯣꯛꯇꯨꯅ ꯂꯛꯅꯩ. ꯍꯥꯏꯕꯤꯌꯨ ꯇꯥꯖꯒꯦ. ꯃꯩꯔꯥꯕꯁꯨ ꯅꯣꯛꯏ. ꯂꯥꯏꯖꯒꯤ ꯃꯈꯨꯠꯇ ꯌꯦꯡꯂꯝꯕ ꯃꯃꯤꯠꯇꯣ ꯇꯞꯅ ꯑꯣꯟꯈꯠꯇꯨꯅ ꯅꯨꯄꯤꯗꯨꯗ ꯌꯦꯡꯂꯒ ꯍꯥꯏꯔꯛꯏ. ꯍꯧꯈꯤꯕꯅ ꯍꯧꯈ꯭ꯔꯦ. ꯑꯗꯨꯕꯨ ꯃꯇꯨꯡꯗ ꯅꯪꯒꯤ ꯋꯥꯈꯜꯗ ꯆꯤꯡꯅꯕ ꯂꯩꯔꯗꯤ ꯑꯩꯕꯨꯁꯨ ꯈꯪꯍꯜꯂꯝꯃꯨ. ꯑꯗꯨꯒꯨꯝꯕ ꯄ꯭ꯔꯣꯕ꯭ꯂꯦꯝ ꯑꯃ ꯅꯊꯟꯗ ꯗꯤꯜ ꯇꯧꯅꯕ ꯍꯣꯠꯅꯔꯝꯒꯅꯨ. ꯑꯩꯅ ꯍꯤꯡꯂꯤꯁꯦ ꯅꯪꯒꯤꯅꯤ. ꯅꯪ ꯑꯅꯝ ꯀꯟꯕꯤ ꯑꯣꯏꯒꯅꯨ ꯁꯅꯥ. ꯃꯇꯨꯡꯗꯗꯤ ꯑꯩꯉꯣꯟꯗꯁꯨ ꯑꯥꯏꯗꯤꯌꯥꯗꯣ ꯄꯤꯔꯝꯃꯨ. ꯂꯥꯏꯖ ꯒ꯭ꯌꯥꯟ ꯇꯥꯔꯦ. ꯄ꯭ꯔꯦꯒꯅꯦꯟꯁꯤ ꯇꯦꯁ ꯑꯗꯨꯒꯤ ꯃꯇꯥꯡꯗꯅꯤ ꯍꯥꯏꯕ. ꯃꯥꯁꯨ ꯁꯣꯔ ꯇꯞꯅ ꯍꯣꯟꯊꯗꯨꯅ ꯍꯥꯏꯔꯛꯏ. ꯆꯨꯝꯅ ꯁꯨꯝ ꯌꯦꯡꯕꯅꯤ. ꯑꯩꯒꯤ ꯃꯟꯂꯤꯁꯨ ꯆꯥꯡ ꯅꯥꯏꯗꯕꯒꯤ. ꯑꯗꯨꯕꯨ ꯇꯨꯝꯕ ꯆꯥꯕ ꯋꯥꯠꯄ ꯑꯣꯏꯔꯝꯒꯅꯤ ꯍꯥꯏꯕꯗꯤ ꯈꯪꯉꯤꯗ. ꯑꯗꯨꯗ ꯁꯨꯝ ꯀꯟꯐ꯭ꯌꯨꯖꯟ ꯂꯩꯕꯒꯤ ꯇꯧꯕꯅꯤ. ꯃꯩꯔꯥꯕ ꯃꯀꯣꯛꯇꯨ ꯇꯞꯅ ꯅꯣꯝꯂꯒ ꯈꯨꯝꯃꯤ. ꯑꯗꯨꯒꯨꯝꯕ ꯀꯟꯐ꯭ꯌꯨꯖꯤꯡ ꯑꯣꯏꯕ ꯄ꯭ꯔꯣꯕ꯭ꯂꯦꯝꯗꯣ ꯑꯃꯨꯛ ꯍꯟꯅ ꯂꯥꯛꯑꯗꯤ ꯑꯩꯉꯣꯟꯗ ꯍꯥꯏꯌꯣ. ꯅꯪꯒꯤꯅꯤ ꯑꯩꯅ ꯂꯩꯔꯤꯁꯦ. ꯁꯅꯥ ꯏꯕꯦꯝꯃ ꯆꯤꯝꯕꯥꯜꯗꯒꯤ ꯊꯣꯛꯁꯤꯔꯥ ꯊꯣꯛꯂꯣꯏꯁꯤꯔꯥ ꯋꯥꯍꯩ ꯑꯃ ꯁꯨꯔꯁꯨ ꯅꯩꯗꯨꯅ ꯈꯜꯂꯝꯂꯒ ꯍꯥꯏꯔꯛꯏ. ꯍꯧꯖꯤꯛ ꯑꯩ ꯃꯇꯝ ꯆꯥꯗ꯭ꯔꯤ. ꯑꯗꯨꯒꯨꯝꯕ ꯁꯤꯆꯨꯋꯦꯁꯟ ꯑꯃ ꯑꯩ ꯃꯥꯌꯣꯛꯅꯕ ꯉꯝꯃꯣꯏ. ꯑꯗꯨꯕꯨ ꯏꯐ ꯍꯥꯏꯕ ꯋꯥꯍꯩ ꯑꯃ ꯂꯩꯕꯅꯤꯅ ꯍꯦꯛ ꯍꯦꯛ ꯈꯜꯂꯤ. ꯀꯔꯤꯒꯨꯝꯕ ꯁꯣꯏꯕꯗꯒꯤ ꯑꯩꯅ ꯑꯗꯨꯒꯨꯝꯕ ꯐꯤꯕꯝ ꯑꯃꯗ ꯂꯩꯔꯕꯗꯤ ꯌꯥꯝꯕꯨꯡ ꯅꯪ ꯑꯩꯒꯤꯗꯃꯛ ꯂꯦꯞꯄꯤꯒꯗ꯭ꯔꯥ? ꯃꯩꯔꯥꯕ ꯈꯨꯝꯗꯦ. ꯅꯣꯛꯐꯦꯠꯇꯃꯛ ꯇꯧꯈꯤ.
मागी पाखुम खौरांना ngairiba Sanaibe madi lurakna yengduna lei mana yengna mairaba maithongada fat changsilaklaga Sanaibe magi laibakta chimalna phathengi amuk chathoraklaga nupiduda tumin yengduna nason pikna hairi nupi oiragana nang manba nupa oirasu nang manba anam kanbi mamagi macha amadi ai swasa tawbani nangdani ready oidaba namana cha changdana pung kumari charasu loibana roidaba lanni aina paikhatuna thammise hawjikta nupida ikaina momon tawri hawraklani magi gapse ho yambung kalesa ke tharap tawba saktamada nungshini yenglaga mairaba non thaduna momon tawki adobo minok adu kadaida masa panduna paikraba minok amagi warido handuna pairaktre ngasidi adok nungshini yengkiba miting aduna kadaida adok tapthana nokkiba minok aduna karido hondok lamduna ngasidi i karaba miting na yengduna sauduna thongzilda leplariba adobu nongsagum masong phanna mairabana leplarabuso lamhui amomgi saktam lauduna nongsa ma buthatuna makhau pongna hairi aigi chani thoibi se aigi chani mapong phadraba pakhum aduda pindraba mairaba amuksu han hairi prithivida leiba jiba khudingma mama lei rabadi mapa su leifam thui thoibi gi mama nang oiradi aina magi kanano nupido akiba phauраklabani mairaba bu kiba natte nongmai paiduna laklabaso mana ngasi phauba thazari madudi mairabana phana sauduna so magi tubum nama sokloi mana kiribadi machadu pokhigani haibanani achumba haiduna harau konsinna gadaba mikupni adubo ona tainabada hina saunaba khumlei nanga mari leinade aigi sani aigi chaga nanga leina gadaba mari su kaino mapale adubo madu nangna thigat bigadaba nate mairabon sinaduna phau khanabagi pangal yaudrabani mitmangda lepliba nupi ando mathada konsininglaba mikupni adubu ngasi phauba anam kaliba matawdu urabada mairabu upai leita tapthamada tare nongmaidu makhada makhol thokna thadai aduga taplap hairi aibu macha masak khangdaba mapa ohengano hayo sana thoibi se agi kanano ai khangi adubu ai nangi nachildagi tabu pami aina leplibasi nangi thongzilni nangi yaba yaudana ai ichagi nakta changba pamde hayo sana thoibi se aigi chani hayo sontharakpa mairhabagi khonjelda laisa thamoidu nikle adubu pakhum phangjiba mahakni magi sulei mairabada warobagi matik chaba maram kaya masimang adumak leptuna khumi nate thoibi yambungi na chanate aina muksu hairi aigi chani kari wakaldagi thoibi bu nangi na chani khalibano haiba I khangde aigi punsida loinarakpa nupabu nang khagdara taptharamba nupado khangsau saugalei thongzil wangbada leplambado fat changsilaklaga laisigi nakta tapnapna changsilei nupidusu pakhatna tung handuna walduda phatnga thai mairama masado hina nangna changsilaklaga khonjal kalapna hairi wahaido nangi nachildagi anirak suna palakpada nangmu nungsibagi ihul pumnamak asawbada olaktuna nangbu hatpa ngamloi khangano aina nangmu nungsibagi matik nangbu hatpa sungamgani hazaktada laisa sauna mairabagi thabakta khangin illi karigi nungsiba ahingsida migi yumda laklaga nangna tawrisa kaino thoibi aigi chani nangina thokari lege aigi chani thoibi se taptha khidre mairaba mahursa oidraba mahakni tarang chatlaba wakhalduna sauna khanglaw lawri nang khaktagina chanate aigi sui chani aibu kayam kina amamada thamkine aibu kayam kina apangbu sikine mapa amagi maphamdagi machabu lotpa ngamba nangbu thamoi panbra karigino sana kaigino nang asu kuibase aingonda khangandrise karigino nang ni ichaba aingonda gi lotlise laisa khumre mairabana tasengna saurakpa aduda kirup yengi Sanaibe magi akiba miding aduda mairaba thamoi sontharakle sordu tapna honthaduna phathana bohone mamaidu khazaklei thoklubada ore phamung mayaida thoibi phamduna leiribado makutta magi dol machadu sukoli machil baldo pethaduna akiba miding ni yenglambado
मदु उबदा मैराब थमोय कायख्रे ममित चेजेट उइसिल्ली पन्दुना लैरंबा पिरांग अदुगा लाइसदा वारौना येंगलगा खोंजल तपथरब हायरे अई मचा मसक खंगदबा मपा नते अइना थोइबीबु खंगदबदे अइना नंगबु लौबा लाखिदबगी नते अइना ननाक्ता लाखिदबगी अइना इचाबु खंगदबा नते नंगी अनम कनबा वाखल नंगी तेकपा यादबा इगो अदुना अइबु मचा मसक खंगदबा मपा ओहेनबनी ngasi ichana aibu akiba midina yengbada aina kairiba thamoise nangi pina samudra thanna kaplubasu ai nangbu warodaba ngamoi sana wahaido hairamlaga mairaba phamunglomda prapap changsinkre aduga phamliba thoibibo tapam khatki matawdo ubada tumi leplamba laisa pakhana taha taha chensilei lamui amongbi saktam thadoktuna kapli hairi angang pokhino yambo अगी चाने नंग तुमाई तौनो अगांग से कदाई पुदोइनो मैराब वांगांगदे पाखतना माबु थन्नबो होनरिबा लाइसदा मुन्न येंगी अदुबो अनम कनबी मागी पाखुमना हेना चाखल्लबा थवाई अदुना नुपी एदुबो कॉन्सन मंगम खिद्रे फत थादोकलगा थोइबीबु कोंदुना खोंगलै थुना थोरई उना मिट मांगदा ओइख्रिबा मतौ अदुदा सनाइबे मा ज्ञान गावख्रे मचा पुदुना चटखिबदो खोंगलै थुना तानरई मैराबनी स्टेयरकेस अदुदा गम गम कुमथाकिबदो मासु कप्तुना तानरी अंगांग पोखिनो यंबो आइगी चा पोखिनो पप्पा इचे अखोय थोइबी पोखरे चटकिनो यंबो आइगी चा पोखिनो ममाना कपलिबदो उमदा थोइबीसु कप्पी अदुबो मैराबबु इंथोकलगा ममागी नांगता लाकनबा निंगाई तौदे ममाबु येंगलगा मपी तमक्ताई अदुबो तानजबगी वानी खोंजल यांगलबा मैराबगी खोंथांगना मांगोलदगी अमुक सुमांग यौख्रे वादी सुंगांगांगदा खामलिबा गारीदुदा थोइबीबु तपना हापकटली अदुगा कोइना अमुक लाक्तुना ड्राइवर सीटकी थोंगदो तापाय मतांग चाना यौसिलकबा लाइजा मैराबना पाइगे होटनरिबा थोंगदुदा लेपसिलगा हाइरई पाखतुना कपलगा मखुत अनि सुलोनरई अगांग पुखिनो यंबो ए चा यावदना हिंगबगा मोये अगी चाने नंग तुमाई तौनो थोइबी से यामुंगी कनासु नतिये अगी चाने नंग तुमाई तौनो यंबो अगी चा पोखिनो यंबो कप कनु हाइदुना थेमनिंगलमसु मचादगी हेना नुंगसिबा लैत्रबा जीवसिंगी मरक्ता मियुइबसु अमनी गुंबीर अमोंगी पिरांग अदुदा पंगथखिद्रे मैराबा मचाबा नुंगसिरकपना ngauraba thawai aduna sapodi ikan kanda मांगदे लिपसिलिबा लाइसबो हाइपेते इंथोकलमलगा फटका खटख्रे यामना थोना गाड़ी स्टार्ट तौदुना थौकी गेट अदुगी पासकोट हेक तौदुना गेट तलैहौबा याइफबगी गाड़ी सो तुंगदा ता इनखी मतौदुदा सनाइबे म कपना मचाबो कौदुना गेट फाउतानरमलगा इमुंगदो होबे चनसिलकले मयाई का अदु यांग हंगलंबना मपागी कादा चनसिलै नंदरा सोफादुदा तुपक फमलमी चावबना नाकंदा लेपतुना कपलुबगी चोट चोलबा मित अदुगा सनाइबे मग्यान गाउना मपागी नाकता चनसिलकलगा फ्लोर दुदा फमलगा मपागी मखुत पाइदुना चिंगी पप्पा आइगी चा पोखरे यामुंगना थोइबी पोखरे मागी मचाने हाइदुना थोइबी पोखरे पप्पा थोइबी लौरसे आई चा याउदुना कमाइने हिंगदोइनो अखोय थोइबी लौरसे यामुंगना आइगी चा पोखरे नंदरा सोर तपना होन्थै मासुमा पेरा चेंदुना माइथोंदु इमक मक्सिली अदुबो उपाय लेत्रबा मिकुपनी इतप तपना थेमजिलई मतमसि थेंगे सना कादा इरेंजना पोथारुरो अयुक अंगनबदना चेबु कौगे माना चाकलिबा अदुगा मपानी इराई लाइबा वा अदुदा प्रोपोक चाकतुना चोंगलंबा मसादो चपलेपलगा मपादा मुन्ना येंगले पपाना हाइदो कइनो इचा पोखरगा अइबु पोथाव हाइरिदो पप्पा नंबु ngaurabo aigi cha puro akhoi thaibi puro yambung ni cha pokhraga nangda khamdri kai gino aigi cha ne hayo thaibi se ai khakki cha ne hayo aigi cha ne papa thaibi do aigi cha ne नंदरास ममित उशिलगा खांगले नुंगसिख्रबा मसु बुपुतुना चटखिबदो गरीगी चाकतनी चाकलिबनी अदुबो पृथ्वीगी खोंचट कायबा यादबगुम कायबा यादबा असेंबा अचुंबा हाइबदुना
मिटमांग थत्तुना लेबना पांगल फुदोकपा ngamkhidaba नंदराज इतप तपना हायरई चिंजाव चामना थलबसो समुद्र लिसिंगना थिंगलबसो पांगल याउद्रबा अइनि इसुगिदमक थेंगनबा ngamloidaba leittabani adubune sana mapana macha pokibadi papana thingba ngamloini ibema pairamba mapagi khut khangta thadoi ma khaktagi machani hairabadi magi thamoi khaktagi wari oirammi hanthana yengluba mitingda achumbagi phisang haidoklubada ngasida wakhalda khalai thoibisi mairabagi machani makhoi anigi machani adubu warauba ngau lauraba mama amagi thawaina mapa amagi phampham thokpa hak adubu mairabada pibi khigadra thazade anam kanbi mahaknabo